ꯃꯌꯥꯝ, ꯒꯨꯗ ꯃꯣꯔꯅꯤꯡ꯫ ꯁꯣ, ꯃꯌꯥꯝ, ꯑꯩ ꯍꯧꯖꯤꯛ ꯔꯦꯗꯤ ꯑꯣꯏꯔꯦ꯫ ꯑꯩꯅ ꯉꯁꯤ ꯈꯟꯕ ꯈꯔ ꯃꯥꯔꯀꯦꯠ ꯆꯠꯂꯨꯒꯦ, ꯃꯇꯝ ꯐ꯭ꯔꯤ ꯐꯪꯕꯅꯤꯅ ꯈꯔ ꯌꯨꯝꯒꯤ ꯈꯔ ꯄꯣꯠ ꯂꯩꯕꯒꯤ꯫ ꯑꯗꯨꯒ ꯑꯩꯒ ꯏꯅꯥꯎꯅꯨꯄꯤ ꯑꯃꯒ ꯆꯠꯀꯅꯤ꯫ ꯑꯗꯣ ꯃꯌꯥꯝꯗꯣ ꯕꯤꯁꯥꯜ ꯃꯥꯔꯀꯦꯠ ꯆꯠꯂꯒ ꯐꯪꯅꯔꯁꯤ ꯃꯌꯥꯝꯒ꯫ ꯑꯗꯣ ꯃꯌꯥꯝ ꯕꯤꯁꯥꯜ ꯃꯥꯔꯀꯦꯠꯇ ꯀꯔꯤ ꯀꯔꯤ ꯂꯩ ꯌꯦꯡꯍꯟꯒꯦ ꯃꯌꯥꯝꯗ꯫ ꯑꯗꯣ ꯃꯌꯥꯝ ꯑꯩꯒꯤ ꯚꯤꯗꯤꯑꯣꯁꯨ ꯐꯨꯜ ꯋꯥꯆ ꯇꯧꯕꯤꯌꯨ꯫ ꯑꯗꯣ ꯃꯌꯥꯝ, ꯑꯩ ꯕꯤꯁꯥꯜ ꯌꯧꯔꯦ꯫ ꯍꯧꯖꯤꯛ ꯕꯤꯁꯥꯜ ꯃꯅꯨꯡ ꯆꯪꯒꯦ ꯇꯧꯏ꯫ ꯄꯥꯏꯖꯃꯨꯔꯣ? ꯄꯥꯏꯖꯅꯨ꯫ ꯀꯩ ꯊꯝꯃꯒꯦ? ꯑꯣ꯫ ꯍꯦꯜꯃꯦꯠ ꯌꯥꯗꯣ? ꯄꯨꯂꯥꯎ꯫ ꯊꯝꯃꯝꯃꯣ ꯑꯗꯨꯗꯤ꯫ ꯆꯪꯕꯒ ꯍꯧꯖꯤꯛꯁꯦ ꯂꯦꯗꯤꯁꯀꯤ ꯂꯣꯏ ꯐꯤ ꯐꯪꯉꯤ꯫ ꯁꯤꯒ ꯅꯨꯄꯤ ꯃꯌꯥꯝ ꯂꯦꯗꯤꯁꯀꯤ ꯐꯤ ꯑꯃꯠꯇꯅꯤ, ꯁꯦꯛꯁꯟꯅꯤ ꯅꯨꯄꯤꯒꯤ꯫ ꯃꯌꯥꯝ ꯃꯊꯛ ꯆꯠꯂꯒ ꯎꯠꯊꯣꯛꯀꯦ ꯑꯕꯨꯡ ꯀꯔꯤ ꯀꯔꯤ ꯂꯩ ꯃꯌꯥꯝ꯫ ꯃꯌꯥꯝꯗ ꯐꯤ ꯌꯦꯡꯍꯜꯂꯤꯅꯦ, ꯑꯗꯨ ꯅꯨꯄꯤꯒꯤ ꯐꯤ ꯉꯥꯛꯇꯅꯤ ꯁꯤꯁꯦ꯫ ꯃꯌꯥꯝ ꯌꯦꯡ, ꯂꯣꯏ ꯅꯨꯄꯤꯒꯤ ꯁꯦꯛꯁꯟꯅꯤ ꯁꯤꯁꯦ꯫ ꯆꯪꯕꯒ ꯐꯥꯔꯁ ꯐ꯭ꯂꯣꯔꯗ ꯐꯪꯉꯦ ꯁꯤꯁꯦ꯫ ꯒ꯭ꯔꯥꯎꯟ ꯐꯥꯔꯁꯇ ꯆꯪꯕꯒ ꯑꯗꯨꯝ ꯐꯪꯉꯦ꯫ ꯃꯅꯨꯡꯗ ꯑꯗꯨꯝ ꯅꯨꯄꯤꯒꯤ ꯁꯦꯛꯁꯟ ꯉꯥꯛꯇꯅꯤ꯫ ꯅꯨꯄꯤꯒꯤ ꯀꯔꯤ ꯍꯥꯏ, ꯀꯨꯔꯇꯥ ꯑꯗꯒꯤ ꯂꯣꯏ ꯐꯪꯉꯦ ꯁꯤꯒ꯫ ꯑꯉꯥꯎ ꯅꯨꯄꯤꯒꯤ ꯇ꯭ꯔꯦꯛ ꯄꯦꯟ ꯀꯧꯕ꯭ꯔꯥ ꯁꯤꯁꯦ? ꯅꯨꯄꯤꯒꯤꯗꯤ ꯈꯪꯗꯦ, ꯑꯩꯅ ꯌꯥꯝꯅꯗꯤ ꯅꯨꯄꯤꯒꯤ ꯃꯔꯝꯗꯗꯤ ꯈꯪꯗꯔꯦ꯫ ꯃꯌꯥꯝ ꯁꯨꯝ ꯌꯦꯡꯕ ꯍꯥꯏꯕꯤꯔꯣ꯫ ꯁꯤꯗ ꯂꯩ꯫ ꯅꯨꯄꯤꯒꯤ ꯇꯤ ꯁꯥꯔꯠ ꯉꯥꯛꯇꯅꯤ꯫ ꯐꯖꯔꯗꯤ ꯃꯌꯥꯝꯅ ꯂꯥꯏꯛ, ꯁꯤꯌꯥꯔ ꯇꯧꯕꯤꯔꯣ꯫ ꯄꯛꯆꯗ꯭ꯔꯕꯣ? ꯀꯩꯅꯣ ꯊꯤꯔꯤꯁꯦ ꯅꯪ ꯊꯤꯔꯤꯗꯣ? ꯍꯥ? ꯃꯌꯥꯝ꯫ ꯉꯧꯁꯣꯛ ꯉꯧꯁꯣꯛ ꯉꯧꯔꯒ ꯃꯣꯜꯂꯅꯤ ꯁꯤꯁꯤꯗꯤ ꯄꯨꯔꯥ ꯃꯌꯥꯝ꯫ ꯍꯥ? ꯃꯣꯠꯀꯅꯤ ꯍꯥꯏꯕ ꯑꯉꯧꯕꯁꯤꯗꯤ꯫ ꯃꯌꯥꯝꯁꯤꯒ ꯑꯗꯨ ꯂꯣꯏ ꯅꯨꯄꯤꯒꯤ ꯂꯦꯗꯤꯁꯀꯤ ꯐꯤ ꯃꯌꯥꯝꯁꯤꯒ ꯐꯪꯒꯅꯤ ꯃꯌꯥꯝ ꯆꯪꯕꯒ꯫ ꯁꯣꯝꯗꯅ ꯈꯣꯡꯎꯞ ꯂꯩꯔꯦ ꯃꯌꯥꯝ꯫ ꯂꯦꯗꯤꯁꯀꯤ ꯈꯣꯡꯎꯞ ꯉꯥꯛꯇ ꯌꯦꯡꯍꯟꯒꯦ ꯃꯌꯥꯝ꯫ ꯅꯨꯄꯤꯒꯤ ꯁꯦꯛꯁꯟꯅꯤ ꯂꯣꯏꯁꯦ꯫ ꯁꯤꯒꯅ ꯅꯤꯄꯥꯒꯤ꯫ ꯁꯨꯃꯥꯏꯅ ꯃꯊꯛꯇ ꯀꯥ ꯌꯦꯡꯍꯟꯒꯦ, ꯃꯊꯛꯇ ꯀꯔꯤ ꯀꯔꯤ ꯂꯩꯒꯦ꯫ ꯕꯣꯌꯥꯝꯁꯤꯡꯁꯤꯗꯤ ꯐꯖꯈ꯭ꯔꯦ꯫ ꯚꯤꯗꯤꯑꯣꯕꯨ ꯇꯧꯕꯕꯨ ꯇꯥꯔ ꯁꯤꯇꯥꯔꯦ ꯉꯁꯤ ꯑꯩ꯫ ꯑꯁꯤ ꯕꯣꯌꯥꯝꯁꯤ ꯀꯔꯤ ꯌꯥꯝ ꯐꯖꯩ ꯁꯤꯁꯦ꯫ ꯑꯗꯨ ꯌꯦꯡꯉꯨꯀꯣ꯫ ꯑꯗꯁꯨ ꯂꯩꯔꯦ꯫ ꯍꯧꯖꯤꯛ ꯃꯊꯛ ꯀꯥꯔꯤ ꯐꯥꯔꯁ ꯐ꯭ꯂꯣꯔꯗ꯫ ꯅꯨꯄꯤꯒꯤ ꯁꯦꯛꯁꯟ ꯉꯥꯛꯇꯅꯤ꯫ ꯑꯉꯥꯡ ꯃꯆꯥ, ꯃꯌꯥꯡ ꯃꯆꯥ ꯐꯤ꯫ ꯁꯤ ꯁꯦꯛꯁꯟꯗꯤ ꯑꯉꯥꯡ ꯃꯆꯥꯒꯤ ꯂꯣꯏ ꯐꯪꯉꯤ꯫ ꯑꯩꯈꯣꯏꯅ ꯂꯧꯕ ꯄꯣꯠꯁꯤꯗꯤ ꯐꯪꯗꯔꯦ꯫ ꯑꯩꯈꯣꯏ ꯃꯌꯥꯝ ꯃꯄꯥꯟꯗ ꯆꯠꯂꯒ ꯌꯦꯡꯕꯤꯔꯒꯦ꯫ ꯗꯟꯂꯣꯞ ꯂꯧꯒꯦ ꯍꯥꯏꯗꯕ ꯗꯕꯜ ꯗꯟꯂꯣꯞ ꯐꯪꯗꯦ ꯁꯤꯒ꯫ ꯑꯩꯈꯣꯏ ꯃꯄꯥꯟ ꯆꯠꯂꯒ ꯌꯦꯡꯕꯤꯒꯦ ꯁꯤ꯫ ꯃꯄꯥꯟꯗ ꯌꯦꯡꯍꯟꯒꯦ ꯀꯔꯤ ꯂꯧ꯫ ꯁꯤꯒ ꯕꯤꯁꯥꯜꯗꯗꯤ ꯐꯪꯗꯔꯦ꯫ ꯑꯩꯈꯣꯏ ꯊꯣꯛꯑꯦ, ꯍꯧꯖꯤꯛ ꯃꯈꯥꯗ ꯆꯠꯀꯦ ꯇꯧꯔꯤ꯫ ꯄꯣꯠ ꯑꯩꯈꯣꯏꯅ ꯊꯤꯕ ꯄꯣꯠꯇꯣ ꯐꯪꯗꯔꯦ꯫ ꯑꯇꯣꯞꯄ ꯑꯃ ꯆꯠꯂꯒ ꯌꯦꯡꯒꯦ ꯄꯣꯠꯇꯣ꯫ ꯑꯗꯨ ꯃꯌꯥꯝ ꯑꯇꯣꯞꯄ ꯑꯃ ꯆꯠꯂꯒ ꯌꯦꯡꯍꯟꯒꯦ ꯑꯩꯈꯣꯏꯅ ꯀꯔꯤ ꯀꯔꯤ ꯄꯣꯠ ꯂꯧꯒꯅꯤ ꯍꯥꯏꯅ꯫ ꯑꯗꯨ ꯃꯌꯥꯝ ꯑꯩꯈꯣꯏ ꯗꯨꯀꯥꯟꯗ ꯂꯥꯛꯏ꯫ ꯄꯣꯠ ꯆꯩ ꯒꯦꯁꯇꯨ ꯂꯥꯛꯑꯦ ꯌꯦꯡꯕꯩ꯫ ইয়াতকৈ আৰু কম নাই। 1200 মান নাই নেকি? 1200 আজিকালি নাপাব। আজিকালি দাম বহুত বাঢ়ি গ'ল। আগতে আমি এইবিলাক একদম দিছিলোঁ 1200, 1300 টকা। এতিয়া বহুত দাম বাঢ়ি গ'ল। ꯃꯌꯥꯝ ꯑꯩꯈꯣꯏ ꯀꯥꯡꯒꯟ ꯌꯦꯡꯕꯤꯔꯤ, ꯀꯥꯡꯒꯟꯗꯣ꯫ ꯑꯩꯈꯣꯏ ꯃꯣꯝꯄꯥꯛ ꯐꯤꯗꯛ ꯂꯧꯔꯦ, ꯍꯧꯖꯤꯛ ꯀꯥꯡꯒꯟ ꯗꯕꯜ꯫ ठीक है, दो हाथ में ले लो। ꯀꯥꯡꯈꯟꯗꯣ ꯅꯣꯏ ꯁꯤꯗ ꯑꯃꯠꯇ ꯐꯪꯗ ꯃꯥꯜꯂꯦ, ꯃꯥꯏꯝꯆꯥ꯫ ꯀꯔꯤ? ꯑꯩꯈꯣꯏꯒꯤ ꯑꯗꯨꯝ ꯀꯩꯅꯣ ꯇꯧ, ꯁ꯭ꯇꯦꯟ ꯄꯥꯟꯗꯕꯤꯗ ꯑꯗꯨꯝ ꯀꯩꯅꯣ ꯂꯧꯊꯣꯛꯑꯒ ꯀꯩꯅꯣ ꯇꯧꯕꯤꯗꯣ꯫ ꯑꯗꯨꯝ ꯎꯞꯁꯟꯕꯤꯗꯣ꯫ ꯑꯗꯨ ꯑꯣꯏꯗꯤ ꯋꯥꯏ ꯁꯪꯕ꯫ ꯑꯁꯦꯡꯕ ꯃꯔꯤ ꯃꯔꯥꯡ ꯇꯤꯡꯗꯣꯏꯁꯤꯅꯦ꯫ ꯑꯗꯨ ꯀꯔꯤ ꯅꯪ ꯃꯅꯤꯄꯨꯔꯤ ꯀꯥꯡꯈꯟꯗꯨ ꯈꯜꯂꯨꯔꯕꯣ? ꯃꯅꯤꯄꯨꯔꯗ ꯐꯪꯕꯗꯨꯔꯣ? ꯃꯅꯤꯄꯨꯔꯗ ꯐꯪꯕ꯭ꯔꯣ? ये कितना है? ꯃꯌꯥꯝ ꯑꯩꯈꯣꯏ ꯌꯦꯡꯉꯦ꯫ ꯀꯟꯗꯥ ꯂꯧꯔꯦ, ꯄꯥꯛ꯫ ꯑꯩꯈꯣꯏ কম চম কৰিব পাৰোঁ। মানে এইটো ঠিকে আছে, এইটো বেয়া নহয়। ৰাফ ইউজৰ কাৰণে বেয়া নহয়। আমি নিজে ইউজ কৰি আছোঁ। বতাহ যায়, এইটো বতাহ পাব। এইটো 250 লওক, 250। 250। 200 টকাত এটা এয়াই পায় আপোনাৰ ছিংগেলে 3.5 ফুট। আৰু এইটো চাওকচোন, আপোনাক মই কি দিছোঁ। মইতো মুখেদি নকওঁ, আপুনিতো নিজে চিনি পায়। 6 ফুট দিছোঁ আপোনাক। 5 ফুট দিছোঁ। এইটো 6 ফুট দিছোঁ, তেতিয়াহে 5 ফুট হ'ব। 5 ফুটটো আপোনাৰ 4.5 ফুট হ'ব। কথাটো গম পাইছে? চিলোৱাৰ পিছত সৰু হৈ যায় ন, সেইকাৰণে মই ডাঙৰটো অলপ দিছোঁ। কম চম কৰি দিব। छोटा वाला 5 फुट नहीं दिया है। कम कितना होगा, वही बताइए। 300 दे दीजिए। ज़्यादा हो गया ना? ज़्यादा नहीं हुआ दीदी। 50 रुपये डिस्काउंट। देखिए, आपको बता देता है, 4 फुट का आपका आएगा 200 रुपया, 5 फुट का आएगा 250 रुपया। अच्छा, 6 फुट का डबल कांगन है जो। और ये कितना है? कौन सा? सटाई वाला 350 रख देगा। कम नहीं होगा इसका? इसका तो मार्जिन ही नहीं है, 10-20 रुपये का मार्जिन है, इसमें कोई मार्जिन नहीं है। सिंगल। নাই, নাই, মই এই ভিডিঅ' কৰি আছোঁ। ꯑꯩꯈꯣꯏ welcome bag ꯌꯦꯡꯒꯦ, ꯍꯧꯖꯤꯛ ꯕꯦꯒ ꯂꯧꯈꯤꯒꯦ ꯃꯌꯥꯝꯁꯨ꯫ ꯄꯣꯠ ꯄꯨ ꯂꯥꯛꯑꯦ ꯑꯗꯨ꯫ ꯀꯟꯗꯥ ꯊꯥꯡ ꯄꯨ ꯂꯥꯛꯑꯦ ꯑꯩ ꯁꯤꯗ꯫ ꯑꯩꯈꯣꯏ ꯃꯃꯥ ꯃꯆꯥꯅꯨꯄꯤꯅ ꯐꯛ ꯀꯔꯤ ꯀꯔꯤ ꯂꯧꯔꯦ, ꯑꯩꯈꯣꯏ ꯄꯨ ꯂꯣꯏ ꯂꯥꯛꯑꯦ꯫ ꯍꯧꯖꯤꯛ ꯃꯥꯔꯀꯦꯠ ꯂꯣꯏꯔꯦ, ꯍꯧꯖꯤꯛ ꯌꯨꯝ ꯆꯠꯀꯦ ꯍꯜꯂꯤ꯫ ꯑꯗꯣ ꯃꯌꯥꯝ ꯀꯣꯟꯅ ꯎꯅꯔꯁꯤ, ꯉꯁꯤꯒꯤꯗꯃꯛꯇ ꯂꯣꯏꯁꯤꯜꯂꯒꯦ ꯚꯤꯗꯤꯑꯣꯁꯤꯒ꯫